ꯃꯩꯇꯩꯗ ꯂꯦꯝꯂꯩꯃ ꯑꯣꯛꯅꯕ ꯍꯥꯏꯗꯅ ꯑꯃ ꯂꯩꯕꯅꯤꯀꯣ꯫ ꯂꯦꯝꯂꯩꯃ ꯑꯣꯛꯅꯔꯒ ꯅꯥꯆꯟꯅ ꯆꯦꯟꯈ꯭ꯔꯦ ꯀꯥꯏꯅ ꯅꯣꯡꯉꯥꯜꯂ ꯊꯥꯗꯣꯛꯑꯝꯃꯒꯦꯅ ꯇꯧꯕꯗꯣ꯫ ꯂꯦꯝꯂꯩꯃꯅ ꯊꯥꯗꯣꯛꯑꯝꯕ ꯃꯤꯁꯦ ꯅꯣꯡꯉꯥꯜꯂꯒ ꯊꯦꯡꯅꯕꯗ ꯆꯣꯏꯔꯣꯟ ꯄꯥꯔꯣꯟ ꯂꯣꯟꯗ꯭ꯔꯣ, ꯏꯃꯥ ꯏꯕꯦꯟꯁꯤꯡ? ꯁꯦ ꯕꯤꯔꯦꯟꯁꯦ ꯂꯦꯝꯂꯩꯃ ꯑꯣꯛꯅꯔꯕ ꯅꯨꯄꯥꯒ ꯆꯞ ꯃꯥꯟꯅꯔꯕꯅꯦ꯫ ꯑꯗꯨꯅ ꯃꯨꯟꯅ ꯈꯜꯂꯒ ꯋꯥ ꯉꯥꯡꯕꯤꯌꯨ꯫ ꯑꯩꯉꯣꯟꯗ ꯍꯥꯏꯔꯤꯗꯣ ꯑꯗꯣꯝ ꯃꯨꯟꯅ ꯈꯜꯂꯒ ꯉꯥꯡꯕꯤꯌꯨ꯫ ꯂꯩꯔꯤꯕ ꯏꯁꯨꯁꯦ ꯉꯥꯛ ꯁꯦꯟꯒꯦꯗꯤ ꯍꯥꯏꯗꯗꯅ ꯔꯥꯍꯨꯜ ꯒꯥꯟꯙꯤꯅ ꯇꯤ ꯁꯥꯔꯠ ꯁꯦꯠꯂꯤ, ꯖꯤꯟ ꯁꯦꯠꯂꯤ, ꯁꯦꯟꯗꯜ ꯁꯦꯠꯂꯦꯅ ꯈꯔ ꯍꯥꯏꯖꯟ, ꯑꯗꯒꯤ ꯄꯤ ꯆꯤꯗꯝꯕꯔꯝꯅ ꯑꯗꯨ ꯍꯥꯏꯔꯦꯅ ꯈꯔ ꯍꯥꯏꯖꯟ, ꯏꯕꯣꯕꯤ ꯁꯔꯀꯥꯔꯅ ꯁꯨ ꯇꯧꯔꯝꯃꯦꯅ ꯈꯔ ꯍꯥꯏꯖꯟ꯫ ꯊꯣꯛꯏꯕ ꯏꯁꯨꯁꯤꯒꯤ ꯃꯇꯥꯡꯗꯗꯤ ꯀꯔꯤ ꯇꯧꯁꯤꯒꯦꯗꯤ ꯍꯥꯏꯗ꯭ꯔꯒ, ꯁ꯭ꯔꯤ ꯔꯥꯍꯨꯜ ꯒꯥꯟꯙꯤꯅ ꯇꯤ ꯁꯥꯔꯠ ꯁꯦꯠꯂꯒ ꯄꯥꯔꯂꯤꯌꯥꯃꯦꯟꯗ ꯋꯥ ꯉꯥꯡꯕꯗꯨꯕꯨ ꯃꯥ ꯃꯊꯧꯔꯣ? ꯃꯥ ꯍꯥꯏꯕ ꯌꯥꯕ꯭ꯔꯣ? ꯌꯥꯝ ꯏꯀꯥꯏꯅꯦ ꯑꯩꯈꯣꯏ ꯁ꯭ꯇꯦꯠꯁꯤꯒꯤ ꯆꯤꯐ ꯃꯤꯅꯤꯁꯇꯔ ꯑꯃꯅꯤ ꯍꯥꯏꯕꯗ꯫ ꯀꯣꯟꯁꯇꯤꯇ꯭ꯌꯨꯁꯟ ꯈꯔ ꯄꯥꯍꯟꯅꯤꯡꯉꯤꯅꯦ ꯑꯩꯈꯣꯏ꯫ ꯑꯩꯉꯣꯟꯗꯒꯤꯗꯤ ꯃꯥꯁꯦ ꯋꯦꯜ ꯀ꯭ꯋꯥꯂꯤꯐꯥꯏꯅꯦ꯫ ꯑꯩꯈꯣꯏꯗꯤ ꯂꯥꯏꯔꯕ ꯏꯃꯨꯡꯗ ꯄꯣꯛꯇꯨꯅ ꯂꯥꯏꯔꯤꯛ ꯂꯥꯏꯁꯨ ꯃꯇꯤꯛ ꯆꯥꯅ ꯇꯝꯖꯍꯧꯗ꯭ꯔꯦ꯫ ꯃꯥꯗꯤ ꯒ꯭ꯔꯦꯖꯨꯋꯦꯠ ꯑꯣꯏꯔꯕꯅꯦ꯫ ꯃꯥꯁꯨ ꯇꯥꯝ ꯃꯉꯥꯔꯛ ꯀꯥꯔꯛꯑꯕꯅꯦ꯫ ꯆꯤꯐ ꯃꯤꯅꯤꯁꯇꯔ ꯇꯥꯝ ꯆꯍꯤ 5ꯒꯤ ꯃꯇꯨꯡꯗ ꯍꯧꯖꯤꯛ ꯆꯍꯤ 8 ꯆꯪꯁꯤꯜꯂꯛꯑꯕꯅꯦ꯫ ꯀꯣꯟꯁꯇꯤꯇ꯭ꯌꯨꯁꯟ ꯈꯔ ꯄꯥꯕꯤꯌꯣ꯫ ꯁꯔꯀꯥꯔ ꯄꯥꯏꯔꯤꯕ ꯁ꯭ꯇꯦꯠꯁꯤꯒꯤ ꯆꯤꯐ ꯃꯤꯅꯤꯁꯇꯔ ꯑꯣꯏꯔꯤꯕ ꯁ꯭ꯔꯤ ꯕꯤꯔꯦꯟꯅ ꯒꯕꯔꯅꯔꯗ ꯆꯠꯂꯒ ꯄꯦꯟꯗꯕꯒꯤ ꯃꯦꯃꯣꯔꯦꯟꯗꯝ ꯄꯤꯔꯦ, ꯂꯣꯏꯔꯦ, ꯗꯨꯅꯤꯌꯥꯁꯦ, ꯄ꯭ꯔꯤꯊꯤꯕꯤꯗ ꯂꯣꯏꯔꯦ ꯍꯥꯏꯈ꯭ꯔꯕꯅꯦꯕ꯫ ꯁ꯭ꯔꯤ ꯕꯤꯔꯦꯟꯅ ꯆꯤꯐ ꯃꯤꯅꯤꯁꯇꯔ ꯑꯣꯏꯔꯒ ꯍꯧꯔꯛꯏꯕ ꯏꯔꯥꯡꯁꯦ ꯃꯇꯝ ꯆꯥꯅ ꯂꯣꯏꯁꯤꯟꯕ ꯉꯝꯗꯕꯗꯒꯤ ꯉꯁꯤꯗꯤ ꯆꯤꯡꯗ ꯂꯩꯕ, ꯇꯝꯗ ꯂꯩꯕ ꯃꯌꯥꯝꯅ MLA ꯃꯤꯌꯥꯝꯒꯤ ꯃꯤꯍꯨꯠ ꯆꯩꯕꯗ ꯑꯩꯈꯣꯏ ꯃꯄꯥꯟ ꯊꯣꯛꯅꯤꯡꯗ꯭ꯔꯦꯅꯦ ꯕꯣꯟꯙꯨ, ꯅꯪꯅ ꯃꯔꯝ ꯑꯣꯏꯔꯒ ꯕꯣꯟꯙꯨ ꯑꯃꯨꯛ ꯍꯥꯏꯖꯜꯂꯨꯔꯦ, ꯍꯪ ꯍꯪ꯫ ꯃꯥꯅ ꯂꯩꯉꯥꯛ ꯁꯥꯁꯟ ꯍꯩꯇꯕꯗꯒꯤ ꯑꯩꯈꯣꯏ ꯐꯥꯎꯕ ꯉꯁꯤ ꯑꯔꯥꯞꯄꯗ ꯂꯥꯛꯄꯒꯤ ꯁꯤꯐꯥꯏ ꯄꯨꯔꯛꯄ ꯋꯥꯅꯤ꯫ ꯑꯩꯈꯣꯏ ꯏꯝꯐꯥꯜ ꯃꯅꯨꯡꯗ ꯆꯠꯄꯗꯤ ꯑꯩꯈꯣꯏꯁꯦ MLAꯅꯤ ꯈꯪꯈꯤꯅꯦꯅ ꯅꯣꯟꯊꯔꯒ ꯐ꯭ꯂꯦꯛ ꯄꯣꯁꯀ ꯂꯧꯊꯣꯛꯑ ꯆꯠꯆꯔꯦꯕ ꯑꯩꯗꯤ꯫ ꯂꯝꯍꯦꯟ ꯇꯨꯍꯦꯟꯕ ꯃꯌꯥꯝꯁꯤ ꯐꯥꯔꯦ ꯍꯥꯏꯔꯒ ꯄ꯭ꯔꯥꯏꯝ ꯃꯤꯅꯤꯁꯇꯔ ꯎꯅꯗꯅ ꯇꯛꯈꯥꯏꯗꯅ ꯃꯁꯤꯗ ꯗꯟꯗꯤ ꯄꯤꯗꯅ ꯇꯛꯈꯥꯏꯗꯅ ꯃꯊꯨꯟ ꯊꯥꯡꯒꯠꯂ ꯆꯦꯟꯗꯅ ꯀꯗꯥꯏꯗꯒꯤ ꯀꯨꯀꯤ ꯂꯦꯟ ꯀꯥꯏꯌꯦ, ꯕꯔꯃꯥ ꯂꯦꯟ ꯌꯧꯒꯗꯕꯅꯦꯕ ꯔꯨꯜ ꯑꯣꯐ ꯂꯣ ꯇꯛꯈꯥꯏꯕꯗ꯫ ꯑꯗꯨꯗꯤ ꯇꯧꯗ꯭ꯔꯦ ꯍꯥꯏꯔꯒ ꯁꯣꯝꯗ ꯀꯜꯂꯛꯄ ꯂꯩꯇꯦ, ꯃꯤꯍꯧꯕ ꯂꯩꯇꯦ꯫ ꯕꯤꯔꯦꯟ ꯑꯣꯏꯅ ꯃꯊꯪ ꯃꯄꯣꯛꯇ ꯄꯣꯛꯇꯧ ꯑꯣꯏꯔꯗꯤ ꯃꯤ ꯀꯧꯕꯗ ꯄꯣꯛꯄꯤꯔꯅꯨ꯫ ꯉꯁꯤꯁꯨ ꯑꯩ ꯈꯨꯔꯨꯝꯖꯔꯤꯕꯅꯤ ꯏꯁꯣꯔꯗ꯫ ꯄꯦꯜꯂꯦ ꯕꯤꯔꯦꯟ ꯍꯥꯏꯕꯗ ꯑꯩꯈꯣꯏ ꯄꯦꯜꯂꯕꯅꯤ꯫ ꯂꯩꯀꯥꯏꯗ ꯕꯤꯔꯦꯟ ꯃꯤꯡ ꯍꯣꯡꯅꯔꯕꯅꯤ, ꯁꯤ ꯈꯪꯕꯤꯌꯨ꯫ ꯁꯤ ꯍꯥꯏꯖꯟꯕ ꯅꯠꯇꯦ꯫ ꯃꯥꯅ ꯌꯥꯝꯅ ꯇꯣꯏꯅ ꯉꯥꯡꯉꯤ꯫ ꯏꯕꯣꯕꯤꯒꯤ ꯁꯔꯀꯥꯔꯒꯤ ꯃꯇꯝꯗ ꯆꯤꯡ ꯇꯨꯝꯃꯦ, ꯐꯣꯔꯦꯁꯀꯤ ꯔꯤꯄꯣꯔꯠ ꯌꯦꯡꯕꯤꯌꯨ꯫ MP election ꯇꯧꯔꯝꯗꯥꯏꯗ ꯀꯩꯁꯨ ꯈꯪꯖꯗ꯭ꯔꯕ ꯏꯃꯥ ꯏꯕꯦꯟ ꯃꯌꯥꯝ, ꯁ꯭ꯋꯥꯏꯒꯤꯁꯨ ꯌꯥꯎꯕ꯭ꯔꯥ ꯌꯥꯎꯗꯕ꯭ꯔꯥ ꯑꯩ ꯈꯪꯗꯦ, ꯌꯥꯎꯔꯝꯗꯧꯗꯤ ꯃꯥꯟꯗꯦ꯫ ꯆꯤꯐ ꯃꯤꯅꯤꯁꯇꯔꯒꯤ ꯕꯪꯒ꯭ꯂꯣꯗ ꯍꯣꯏꯖꯟ ꯍꯣꯏꯖꯜꯂꯦꯔꯒ ꯚꯣꯠ ꯃꯌꯥꯗꯅꯤꯀꯣ꯫ ꯑꯗꯨ ꯚꯣꯠ ꯃꯌꯥꯗ ꯄ꯭ꯔꯦꯁꯅ ꯀꯔꯤꯅ ꯑꯩꯈꯣꯏꯅ ꯃꯤ ꯊꯥꯗꯣꯛꯑꯒ ꯍꯪꯍꯜꯂꯨꯕꯗ ꯀꯔꯤ ꯍꯥꯏ? ꯂꯥꯟꯒꯤ ꯈꯟꯅꯕꯩ ꯀꯧꯈꯠꯂꯛꯏꯅꯦ꯫ ꯑꯗꯨꯗ ꯂꯥꯛꯏꯕ ꯏꯃꯥ ꯏꯕꯦꯟꯁꯤꯡꯗꯨꯁꯨ ꯅꯝꯕꯔ 1ꯒꯤ ꯏꯃꯥ ꯏꯕꯦꯟ ꯉꯥꯛꯇꯅꯤ꯫ ꯚꯣꯠ ꯂꯣꯏꯔꯦ, ꯀꯥꯍꯧꯗ꯭ꯔꯦ, ꯑꯝꯐꯥꯎ ꯂꯥꯛꯈꯤꯗ꯭ꯔꯦ꯫ ꯑꯩꯒꯤ ꯄ꯭ꯔꯖꯥ ꯁꯨꯃꯥꯏꯅ ꯃꯊꯪ ꯃꯊꯪ ꯍꯥꯠꯂꯛꯄ ꯇꯥꯔꯕꯗꯤ ꯂꯥꯟ ꯀꯥꯞꯄ ꯌꯥꯎꯔꯤꯕꯁꯤꯒꯤ ꯃꯅꯨꯡꯗ ꯑꯩꯁꯨ ꯑꯃꯨꯛ ꯑꯣꯏꯔꯛꯄ ꯌꯥꯏ꯫ ꯑꯩ ꯂꯥꯟ ꯀꯥꯞꯄꯛꯀꯅꯤ ꯍꯥꯏꯕ ꯃꯌꯥꯝ ꯇꯥꯕꯤꯍꯧꯗ꯭ꯔꯣ? ꯋꯥꯉꯨ ꯅꯤꯡꯊꯧꯒꯥꯅ ꯋꯥꯁꯛ ꯁꯜꯂꯤ꯫ ꯋꯥꯉꯨ ꯅꯤꯡꯊꯧ ꯍꯥꯏꯕ ꯂꯥꯏꯁꯦ ꯂꯩꯇꯦꯕ ꯑꯩꯈꯣꯏ ꯁꯣꯝꯗꯗꯤ꯫ ꯂꯩꯇꯕ ꯂꯥꯏ ꯑꯃ ꯅꯤꯡꯉꯒ ꯂꯥꯟ ꯀꯥꯞꯄ ꯌꯥꯎꯒꯅꯦꯅ ꯋꯥꯁꯛ ꯁꯜꯂꯦꯕ꯫ ꯃꯗꯨꯒꯤ ꯃꯇꯨꯡꯗ ꯃꯅꯤꯄꯨꯔꯒꯤ ꯃꯐꯝꯗ ꯊꯣꯛꯂꯛꯈꯤꯕ ꯃꯤꯁꯤ ꯃꯤꯅꯥ ꯀꯥꯞꯅꯕ ꯂꯥꯟꯗ ꯃꯃꯩ ꯂꯣꯜꯂꯒ ꯂꯩ, ꯆꯠꯄ ꯉꯝꯈꯤꯗꯦꯕ꯫ ꯃꯥꯅꯗꯤ ꯑꯩꯕꯨ ꯀꯜꯂꯛꯀꯅꯨ, ꯀꯜꯂꯛꯇꯅ ꯍꯥꯏꯔꯤꯕꯅꯤ ꯀꯥꯏ꯫ ꯕꯤꯔꯦꯟꯕꯨ ꯀꯔꯤꯗ ꯌꯦꯡꯉꯒ ꯀꯜꯂꯛꯀꯗꯧꯔꯤꯕꯅꯣ, ꯄ꯭ꯔꯖꯥꯁꯤꯡ? ꯃꯤꯑꯣꯏ ꯃꯄꯣꯛꯇ ꯄꯣꯛꯄ ꯑꯩꯈꯣꯏꯁꯦ ꯃꯊꯪꯒꯤ ꯃꯄꯣꯛ ꯍꯥꯏꯅꯩꯌꯦꯕ꯫ ꯀꯔꯤꯒꯨꯝꯕ ꯃꯊꯪꯒꯤ ꯃꯄꯣꯛꯇꯨꯅ ꯂꯩꯔꯝꯗꯅ ꯑꯩꯁꯦ ꯑꯃꯨꯛ ꯍꯟꯅ ꯅꯪꯁꯦ ꯃꯊꯪꯒꯤ ꯃꯄꯣꯛꯇ ꯃꯤ ꯑꯣꯏꯅ ꯄꯣꯛꯍꯟꯒꯅꯤ, ꯇꯧꯕꯇꯕꯨ ꯕꯤꯔꯦꯟ ꯑꯣꯏꯅ ꯄꯣꯛꯍꯟꯒꯅꯤ ꯍꯥꯏꯔꯕ, ꯑꯩ ꯏꯁꯣꯔ ꯏꯕꯨꯡꯉꯣ, ꯃꯄꯣꯛ ꯈꯨꯗꯤꯡꯃꯛꯇ ꯑꯩ ꯃꯤ ꯑꯣꯏꯅ ꯄꯣꯛꯄꯤꯔꯅꯨ, ꯁꯤꯅꯦꯕ ꯑꯩꯅ ꯍꯥꯏꯈꯤꯁꯦ꯫ ꯁꯤ ꯀꯜꯂꯛꯄꯒꯤ ꯍꯥꯏꯈꯤꯕ꯭ꯔꯥ ꯍꯥꯏꯕ ꯁꯤ ꯒ꯭ꯌꯥꯟ ꯇꯥꯎꯑꯣꯕ꯫ ꯂꯣꯏꯔꯦ ꯀꯩꯅꯣ꯫ ꯃꯅꯤꯄꯨꯔꯒꯤ ꯀꯔꯝꯕ ꯏꯇꯤꯍꯥꯁꯅ ꯃꯥꯕꯨ ꯉꯥꯛꯄꯤꯒꯗꯧꯔꯤꯕꯅꯣꯕ? ꯀꯨꯀꯤꯅ ꯃꯩ ꯊꯥꯔꯒ ꯇꯥꯜꯂꯛꯄꯗꯒꯤ ꯆꯦꯜꯂꯛꯈ꯭ꯔꯕ ꯍꯥꯏꯌꯦꯕ ꯑꯩꯁꯦ꯫ ꯑꯗꯨꯒ ꯁꯨꯒꯅꯨ ꯀꯦꯟꯗ꯭ꯔ ꯍꯨꯟꯗꯣꯛꯑꯝꯃꯒ ꯆꯦꯜꯂꯛꯑꯒ ꯏꯝꯐꯥꯜꯁꯤꯗ ꯂꯥꯛꯑꯒ ꯑꯩꯒꯨꯝꯕ ꯑꯃꯗ ꯕꯣꯟꯙꯨ ꯀꯥꯏꯗꯅ꯫ ꯑꯗꯨꯒ ꯋꯥ ꯉꯥꯡꯗ꯭ꯔꯤꯉꯩꯗ ꯃꯨꯟꯅ ꯈꯜꯂꯨ꯫ ꯑꯩꯅ ꯑꯣꯏꯔꯤꯕ ꯐꯝ ꯆꯤꯐ ꯃꯤꯅꯤꯁꯇꯔꯁꯦ, ꯁꯦ, ꯂꯥꯏꯕꯛꯇ ꯂꯥꯏꯕꯛꯁꯤꯅ ꯇꯝꯗꯅ ꯑꯣꯏꯔꯤꯃꯤ ꯀꯥꯏꯅ ꯃꯔꯥꯏꯕꯛꯇꯒ ꯄꯥꯛ ꯄꯥꯛ ꯊꯥꯏ ꯍꯥꯏꯕ꯫ ꯌꯦꯡꯕꯤꯌꯣꯕ, ꯚꯥꯏꯔꯦꯜ ꯑꯣꯏꯔꯤꯗꯣ꯫ ꯑꯩꯅ ꯀꯔꯤ ꯃꯔꯝꯒꯤꯗꯃꯛꯇ ꯆꯤꯐ ꯃꯤꯅꯤꯁꯇꯔ ꯑꯣꯏꯕ ꯇꯣꯛꯑꯣ ꯍꯥꯏꯔꯤꯁꯦ? ꯀꯜꯂꯛꯄꯗꯒꯤ ꯍꯥꯏꯔꯤꯕ꯭ꯔꯥ? ꯃꯥꯅ ꯀꯜꯂꯛꯄꯗꯒꯤ, "ꯀꯜꯂꯛꯀꯅꯨ, ꯁꯦ ꯑꯩꯒꯤ ꯂꯥꯏꯕꯛꯇ ꯇꯝꯕꯕꯁꯤ ꯅꯪ ꯀꯜꯂꯛꯀꯅꯨ"ꯒ ꯍꯥꯏꯕꯒꯨꯝꯕ꯫ ꯑꯩ ꯀꯜꯂꯛꯄꯒꯤ ꯍꯥꯏꯕ ꯅꯠꯇꯦ, ꯃꯉꯣꯟꯗ ꯀꯜꯂꯛꯅꯤꯡꯉꯥꯏꯁꯨ ꯂꯩꯇꯦ꯫ ꯃꯥꯅ ꯈꯪꯕꯤꯒꯗꯕꯁꯦ, ꯍꯧꯖꯤꯛ ꯃꯅꯤꯄꯨꯔꯒꯤ ꯂꯩꯀꯥꯏ ꯂꯩꯀꯥꯏꯗ ꯌꯦꯡꯕꯤꯌꯣ, ꯃꯥ ꯃꯁꯥꯅꯗꯤ ꯃꯁꯥꯁꯦ ꯑꯆꯧꯕꯅꯤ ꯑꯗꯨꯅꯤ ꯀꯥꯏꯅ ꯄꯉꯥꯡꯗ ꯉꯥꯡꯉꯦꯕ꯫ ꯃꯅꯤꯄꯨꯔꯒꯤ ꯂꯩꯀꯥꯏ ꯂꯩꯀꯥꯏ, ꯈꯨꯡꯒꯪ ꯈꯨꯡꯒꯪꯗ ꯕꯤꯔꯦꯟ ꯀꯧꯕꯁꯦ ꯃꯤꯡ ꯑꯣꯟꯊꯣꯛꯄ ꯌꯥꯎꯔꯦꯅꯦ꯫ ꯏꯄꯥ ꯏꯄꯜ ꯏꯃꯥ ꯏꯕꯦꯟꯁꯤꯡ, ꯕꯤꯔꯦꯟ ꯀꯧꯖꯔꯔꯣꯏ ꯍꯥꯏꯗ꯭ꯔꯥ? ꯆꯨꯝꯅꯈꯛꯀꯤ ꯏꯇꯤꯍꯥꯁꯅ ꯉꯥꯛꯄ ꯉꯥꯛꯇꯕ ꯅꯠꯇꯅ ꯍꯤꯡꯉꯤꯉꯩꯁꯤꯗ ꯍꯟꯗꯛꯀꯤ ꯍꯧꯈ꯭ꯔꯤꯕ ꯃꯅꯤꯄꯨꯔꯒꯤ ꯂꯥꯟꯁꯤꯒꯤ ꯁꯤꯅ ꯈꯨꯗꯝ ꯑꯃ ꯑꯣꯏꯔꯒ ꯂꯩꯀꯥꯏ ꯂꯩꯀꯥꯏꯗ ꯕꯤꯔꯦꯟ ꯍꯥꯏꯅ ꯀꯧꯕꯁꯦ ꯕꯤꯔꯦꯟ ꯀꯧꯅꯤꯡꯗ꯭ꯔꯦ꯫ ꯁꯤ ꯒ꯭ꯌꯥꯟ ꯇꯥꯕꯤꯌꯣꯕ, ꯑꯗꯣꯝꯕꯨ ꯑꯩ ꯀꯜꯂꯛꯇꯦꯕ꯫ ꯃꯅꯤꯄꯨꯔꯒꯤ ꯃꯅꯨꯡꯗ ꯂꯥꯟꯖꯦꯟꯅꯈ꯭ꯔꯕ ꯏꯔꯥꯡꯁꯤꯅ ꯏꯐꯦꯛ ꯇꯧꯔꯕ ꯈꯨꯟꯗ ꯌꯨꯝ 300ꯒꯤ ꯃꯊꯛꯇ ꯁꯥꯔꯒ ꯍꯧꯖꯤꯛ ꯍꯟꯖꯜꯂꯒ ꯂꯩꯕ ꯍꯥꯏꯕꯁꯦ ꯁꯨꯒꯅꯨ ꯀꯦꯟꯗ꯭ꯔ ꯈꯛꯇꯅꯦꯕꯁꯦ ꯒꯣꯔꯃꯦꯟꯅ ꯈꯪꯉꯣꯕ꯫ ꯑꯩꯅ ꯑꯗꯣꯝꯒꯤ ꯁꯔꯀꯥꯔꯒꯤ ꯃꯥꯏ ꯉꯥꯛꯏꯕꯅꯦꯕ꯫ ꯑꯗꯣꯝꯒꯤ ꯃꯣꯗꯤꯖꯤꯗ, ꯑꯃꯤꯠ ꯁꯥꯍꯖꯤꯗ, ꯖꯤ ꯃꯌꯥꯝꯗ ꯄꯤꯔꯤꯕ ꯔꯤꯄꯣꯔꯠꯇꯣ, ꯔꯤꯍꯦꯕꯤꯂꯤꯇꯦꯁꯟ ꯇꯧꯕ ꯍꯧꯔꯦ ꯍꯥꯏꯔꯤꯗꯣ, ꯑꯣꯄꯣꯖꯤꯁꯟꯗ ꯂꯩꯔꯤꯕ ꯑꯗꯣꯝꯅ ꯃꯇꯦꯡ ꯄꯥꯡꯅꯤꯡꯗꯕ ꯁꯨꯒꯅꯨ ꯔꯟꯖꯤꯠ ꯑꯩꯒꯤ ꯍꯣꯠꯅꯕꯗꯒꯤ ꯍꯧꯖꯤꯛ ꯃꯤ ꯌꯨꯝ 300 ꯍꯦꯟꯅ ꯁꯥꯔꯒ ꯂꯩꯔꯕꯅꯦꯕ꯫ ꯅꯣꯏ ꯁꯔꯀꯥꯔꯒꯤ ꯃꯇꯦꯡꯗꯣ ꯄꯥꯎꯈꯨꯝ ꯄꯤꯅꯕ ꯑꯩ ꯑꯔꯥꯏꯕ ꯃꯤ ꯅꯠꯇꯦ꯫ ꯄꯉꯥꯡ ꯉꯥꯡꯒꯅꯨ, ꯇꯥꯅꯤꯡꯗꯦ꯫ ꯁꯤꯝꯇꯪꯗꯤ ꯍꯥꯏꯍꯧꯗ꯭ꯔꯗꯤ ꯍꯣꯔꯦꯟ ꯇꯨꯝ ꯌꯥꯔꯣꯏꯗꯣꯔꯤꯕ꯫ ꯑꯗꯨꯅ ꯍꯧꯖꯤꯛꯁꯨ ꯀꯥꯇꯨ ꯀꯥꯔꯟ ꯉꯥꯡꯗꯅ ꯆꯣꯏꯔꯣꯟ ꯂꯣꯟꯗꯅ ꯂꯩꯗꯧ ꯁꯔꯨꯛ ꯆꯠꯁꯤ, ꯑꯩꯈꯣꯏꯕꯨ ꯀꯧꯕꯤꯔꯣ꯫ ꯑꯩꯈꯣꯏꯗ ꯅꯠꯇꯦ, ꯂꯣꯒꯤ ꯃꯔꯝꯗ ꯈꯪ ꯍꯩꯕ ꯃꯌꯥꯝ ꯀꯧꯕꯤꯌꯨ, ꯌꯥꯎꯍꯟꯕꯤꯌꯨ꯫ ꯍꯤꯁꯇ꯭ꯔꯤꯒꯤ ꯃꯔꯝꯗ ꯈꯪ ꯍꯩꯔꯕ ꯌꯨꯅꯤꯚꯔꯁꯤꯇꯤꯒꯤ ꯑꯣꯖꯥꯁꯤꯡ, ꯃꯅꯤꯄꯨꯔ ꯀꯔꯝꯅ ꯍꯧꯔꯦ ꯍꯥꯏꯕ ꯏꯇꯤꯍꯥꯁꯅ ꯈꯪꯕ ꯑꯗꯨꯒꯨꯝꯕ ꯃꯌꯥꯝ, ꯑꯈꯪ ꯑꯍꯩ ꯃꯌꯥꯝꯗꯣ ꯉꯁꯤꯗꯤ ꯃꯅꯤꯄꯨꯔꯒꯤꯗꯃꯛꯇ ꯀꯟꯅꯅꯕꯒꯤꯗꯃꯛꯇ ꯄꯨꯟꯅ ꯆꯠꯂꯁꯦꯕ, ꯍꯨꯟꯅꯔꯒꯨꯝꯁꯦꯕ꯫ ꯍꯨꯟꯕ ꯍꯧꯔꯛꯀꯅꯨ, ꯁꯦꯡꯗꯣꯔꯛꯄꯗ ꯕꯦꯔꯥ ꯀꯥꯅꯤ꯫ ꯉꯁꯤ ꯀꯥꯔꯤꯁꯤꯅꯤ ꯀꯥꯟꯗꯦ꯫ ꯑꯗꯨꯅ ꯑꯩꯈꯣꯏ ꯄꯨꯟꯁꯤ, ꯍꯧꯖꯤꯛꯁꯨ ꯑꯩꯈꯣꯏ ꯌꯥꯏ꯫ ꯑꯩ ꯑꯦꯁꯦꯝꯕ꯭ꯂꯤꯗ ꯍꯥꯏꯈ꯭ꯔꯦ, ꯅꯨꯄꯥ ꯊꯣꯛꯅ ꯑꯃꯨꯛꯇꯪ ꯆꯤꯐ ꯃꯤꯅꯤꯁꯇꯔ ꯑꯣꯏꯕꯤꯌꯨ, ꯑꯩꯈꯣꯏ ꯃꯌꯥꯝꯕꯨ ꯄꯨꯔ ꯆꯠꯄꯤꯌꯨ, ꯅꯈꯣꯡ ꯍꯥꯝꯒꯦ ꯍꯥꯏꯈ꯭ꯔꯕꯅꯦ ꯑꯦꯁꯦꯝꯕ꯭ꯂꯤꯗ꯫ ꯇꯧꯗꯦ꯫ ꯍꯥꯏꯔꯨꯔꯒ ꯉꯁꯤꯗꯤ ꯄꯦꯅꯦꯂꯤꯁꯀꯤ ꯍꯛꯈꯪ ꯍꯩꯔꯕ ꯏꯆꯤꯜ ꯏꯅꯥꯎꯁꯤꯡ, ꯑꯩꯈꯣꯏꯗꯤ ꯑꯣꯖꯥꯅꯦꯅ ꯂꯧꯖꯔꯤꯕꯅꯤ꯫ ꯑꯩ ꯋꯤꯠ ꯗ꯭ꯌꯨ ꯔꯤꯒꯥꯔꯗ, ꯀꯣꯡꯒ꯭ꯔꯦꯁꯀ BJPꯒ ꯍꯨꯟꯅꯕ ꯇꯣꯛꯄꯤꯔꯣ, ꯄꯨꯟꯕꯤꯔꯣ ꯍꯥꯏꯕꯁꯦ ꯀꯣꯡꯒ꯭ꯔꯦꯁꯇꯗꯤ ꯍꯥꯏꯕꯤꯔꯛꯑꯒꯅꯨ꯫ ꯀꯗꯥꯏꯗꯅꯣ ꯄꯨꯟꯐꯝꯗꯣ? ꯃꯦꯗꯤꯌꯥꯒꯤ ꯈꯨꯠꯊꯥꯡꯗ ꯍꯥꯏꯕꯤꯔꯛꯑꯣ, ꯑꯩꯈꯣꯏ ꯆꯦꯜꯂꯒꯦ ꯍꯧꯖꯤꯛ ꯈꯨꯗꯛꯇ ꯑꯣꯏꯔꯁꯨ꯫ ꯄꯨꯜꯂꯁꯤ, ꯑꯩꯈꯣꯏꯕꯨ ꯄꯨꯕꯤꯔꯣ, ꯅꯇꯨꯡ ꯏꯟꯖꯔꯒꯦ, ꯚꯥꯔꯠ ꯁꯔꯀꯥꯔ ꯊꯦꯡꯒꯥꯏꯅꯁꯤ꯫ ꯀꯔꯤ ꯍꯥꯏꯌꯨꯒꯦ ꯍꯥꯏꯕꯗꯨꯁꯨ ꯁꯤꯗꯒꯤ ꯍꯦꯟꯅ ꯍꯥꯏꯔꯛꯀꯅꯨ ꯍꯥꯏꯔꯁꯨ ꯑꯩꯈꯣꯏ ꯍꯥꯏꯔꯔꯣꯏ꯫ ꯍꯥꯏꯔ ꯐꯥꯎꯗ ꯆꯠꯁꯤ ꯌꯥꯗ꯭ꯔꯕ, ꯆꯍꯤ 2 ꯐꯥꯖꯤꯜꯂ ꯐꯥꯎꯗ ꯄ꯭ꯔꯥꯏꯝ ꯃꯤꯅꯤꯁꯇꯔ 24 ꯑꯋꯥꯔ ꯄꯥꯎ ꯐꯥꯎꯅꯔꯤ ꯍꯥꯏꯔꯒ ꯁꯣꯝꯗꯅ ꯏꯟꯇꯦꯂꯤꯖꯦꯟꯁ ꯗꯤꯄꯥꯔꯠꯃꯦꯟꯅ ꯊꯥ 15 ꯔꯤꯄꯣꯔꯠ ꯄꯤꯔꯛꯇꯦꯅ ꯆꯤꯐ ꯃꯤꯅꯤꯁꯇꯔ ꯑꯣꯏꯅ ꯐꯝ ꯂꯩꯔꯤꯁꯤꯕꯨ ꯀꯔꯤ ꯀꯥꯟꯅꯔꯨꯅꯤ? ꯄꯣꯊꯥꯕꯤꯔꯣ, ꯃꯅꯤꯄꯨꯔ ꯀꯟꯅꯅꯕ꯫ ꯃꯗꯨꯅ ꯅꯝꯕꯔ 1 ꯃꯅꯤꯄꯨꯔ ꯀꯟꯅꯕꯒꯤ ꯂꯝꯕꯤꯅꯤ ꯍꯥꯏꯔꯒ ꯑꯩ ꯃꯌꯥꯝꯗꯒꯤ ꯕꯤꯗꯥꯏ ꯂꯧꯖꯔꯤ꯫